ꯁꯤꯗꯤ ꯑꯩ ꯏꯃꯥꯟꯅꯕꯗꯨ ꯃꯥꯜꯂꯤꯅꯦ꯫ ꯇꯕꯨꯏ ꯑꯩꯈꯣꯏ ꯀꯥꯡꯃꯩ ꯀꯥꯡꯇꯦ꯫ ꯑꯂꯦ, ꯅꯪꯁꯦ, ꯑꯩ ꯉꯥꯛꯇꯨꯅ ꯇꯧꯔꯤꯁꯦ ꯀꯔꯤ? ꯇꯨꯅꯥꯕꯨꯏ ꯉꯥꯡꯇꯦ꯫ ꯇꯨꯅꯥꯕꯨꯏꯗ ꯑꯔꯨ ꯀꯠꯊꯨꯅ ꯍꯥꯏ꯫ ꯑꯩꯈꯣꯏ ꯁꯨꯝ, ꯑꯩ ꯁꯑꯣꯝꯕꯨꯡꯗ ꯁꯨꯝ ꯊꯛꯄ ꯆꯠꯄꯗ ꯈꯪꯅꯔꯛꯄꯅꯦ꯫ ꯖꯨꯁ ꯊꯛꯄ ꯆꯠꯄ꯫ ꯑꯗꯣ ꯃꯩꯇꯩꯂꯣꯟꯗ ꯑꯃꯨꯛ ꯉꯥꯡꯉꯒꯦ, ꯏꯕꯥꯅꯤ ꯀꯕꯨꯏ ꯃꯔꯣꯟ ꯁꯨꯝ ꯉꯥꯡꯅꯕꯁꯦ ꯅꯨꯡꯉꯥꯏꯔꯔꯣꯏ꯫ ꯃꯔꯨꯞ ꯀꯥꯏ ꯆꯠꯂꯨꯕꯅꯣ? ꯑꯩꯁꯨ ꯃꯊꯥ ꯊꯤꯅ ꯁꯥꯕꯅꯤꯅꯦ꯫ ꯀꯔꯤ ꯇꯧꯕ꯭ꯔꯥ? ꯑꯩꯒꯤ ꯅꯨꯄꯤꯗꯣ ꯃꯆꯥ ꯐꯥꯏꯗꯣꯔꯦꯕ꯫ ꯏꯇꯥꯎꯒꯤ ꯅꯨꯄꯤ ꯃꯆꯥ ꯐꯥꯏꯗꯧꯕ? ꯍꯣꯏ꯫ ꯑꯩꯗꯤ ꯏꯇꯥꯎꯁꯨ ꯃꯆꯥ ꯐꯥꯏꯗꯧꯕ꯭ꯔꯥ ꯈꯟꯕꯅꯤꯅꯦ꯫ ꯑꯗꯨ ꯍꯧꯖꯤꯛ ꯀꯗꯥꯏ ꯆꯠꯂꯨꯕꯅꯣ? ꯁꯨꯃꯥꯏꯅ ꯇꯧꯕꯅꯤꯅꯦ꯫ ꯀꯔꯤ ꯍꯥꯏꯕ꯭ꯔꯥ, ꯃꯔꯥꯊꯣꯟ ꯆꯠꯂꯦ ꯍꯥꯏꯌꯦ꯫ ꯃꯃꯥꯡ ꯆꯍꯤꯗꯒꯤ ꯏꯆꯧꯒꯤ ꯄꯩꯁꯥ ꯁꯣꯛꯈ꯭ꯔꯒ ꯉꯁꯤ ꯐꯥꯎꯕ ꯁꯤꯡꯕ ꯂꯥꯛꯇꯦ꯫ ꯉꯁꯤꯁꯨ ꯃꯔꯥꯊꯣꯟ ꯆꯦꯟꯈꯤ ꯍꯥꯏ꯫ ꯑꯗꯣ ꯑꯩꯒꯤ ꯈꯨꯟꯒꯤ ꯖꯒꯣꯏ ꯉꯥꯏꯍꯥꯛꯁꯨ ꯌꯥꯎꯔꯨꯔꯦ꯫ ꯑꯩꯒꯤ ꯅꯨꯄꯤꯗꯣ ꯃꯁꯥꯗꯣ ꯁꯥꯎꯔ ꯁꯥꯎꯔ ꯂꯩꯔꯝꯃꯦ꯫ ꯑꯗ ꯑꯩꯅ ꯀꯔꯤ ꯇꯧꯔꯦ ꯍꯥꯏꯕꯗ, ꯅꯍꯥꯟ ꯑꯃꯨꯛ ꯁꯣꯛꯈꯤꯕ ꯃꯈꯣꯏ ꯑꯍꯨꯝ ꯃꯔꯤꯗꯨ ꯉꯁꯤꯁꯨ ꯁꯨꯔꯒ ꯆꯠꯈ꯭ꯔꯦ꯫ ꯅꯤꯡꯊꯧꯁꯨ ꯑꯣꯏꯔꯦ꯫ ꯑꯗꯨꯅ ꯑꯩꯗꯤ ꯑꯝꯇ ꯊꯣꯛꯀꯦ ꯂꯥꯛꯄꯅꯤꯅꯦ꯫ ꯑꯗꯨ ꯀꯗꯥꯏꯗꯒꯤ ꯃꯤꯅ ꯁꯣꯛꯄ꯭ꯔꯣ? ꯉꯥꯏꯈꯣ, 1 ꯃꯤꯅꯤꯠ ꯀꯣ, ꯑꯩ ꯑꯁꯦꯡꯕ ꯍꯥꯎꯔꯦ, ꯚꯥꯏ꯫ ꯀꯅꯥ ꯀꯅꯥ ꯑꯣꯏꯔꯝꯃꯒꯦ? ꯅꯠꯇꯦ, ꯃꯃꯤꯡꯗꯣ ꯀꯔꯤ, ꯉꯥ ꯆꯔꯥꯝꯕ ꯍꯥꯏꯅꯦ꯫ ꯃꯥꯅ ꯃꯃꯥꯡ ꯆꯍꯤꯒ ꯍꯟꯗꯛ ꯆꯍꯤꯒ ꯁꯣꯛꯄꯁꯤꯅ ꯐꯩꯅꯥꯏ ꯂꯤꯇꯥꯏ꯫ ꯑꯩꯈꯣꯏ ꯃꯩꯇꯩꯂꯣꯟꯗ ꯍꯥꯏꯒꯦꯀꯣ, ꯐꯩꯅꯥꯏ ꯍꯥꯏꯕꯗꯤ ꯑꯩꯈꯣꯏ ꯀꯕꯨꯏ ꯂꯣꯟꯗ 200 ꯍꯥꯏꯌꯦꯕꯀꯣ, ꯂꯤꯇꯥꯏꯅ 40 ꯍꯥꯏꯌꯦꯕ꯫ ꯑꯗꯨꯅ ꯃꯥꯅ ꯁꯣꯛꯈꯤꯕꯁꯦ ꯂꯨꯄꯥ ꯃꯃꯥꯡꯒꯤꯗꯨꯅ 240ꯅꯦ, ꯍꯟꯗꯛꯀꯤꯅ 270ꯅꯦ꯫ ꯑꯗꯒꯤ ꯃꯊꯪꯗ ꯗꯥꯛꯇꯔꯗꯤ ꯃꯥꯜꯂꯦ ꯍꯥꯏꯔꯒ ꯃꯀꯣꯛꯀꯁꯨ ꯇꯥꯡꯉꯦ, ꯃꯁꯝꯁꯨ ꯍꯧꯗꯦ꯫ ꯑꯅꯣꯛꯁꯨ ꯎꯞꯄꯦ, ꯀꯔꯤ, ꯒꯕꯥꯁꯀꯥ ꯍꯥꯏꯅꯦ꯫ ꯑꯗꯣ ꯃꯥꯒꯤꯅ, ꯃꯥꯁꯦ ꯑꯅꯣꯛ ꯎꯞꯄꯅ ꯄꯩꯁꯥ ꯄꯥꯏꯗ ꯐꯥꯏꯁꯨ, ꯂꯨꯄꯥ 600꯫ ꯑꯗꯒꯤ ꯃꯊꯪ ꯑꯃꯁꯨ, ꯑꯣ꯫ ꯃꯊꯪ ꯑꯃꯗꯣ, ꯑꯁ, ꯑꯩ ꯑꯃꯗꯣ ꯌꯥꯝ ꯅꯨꯡꯁꯤꯕꯅꯦ꯫ ꯂꯨꯄꯥ 10 ꯈꯛ ꯊꯛꯀꯅꯤꯀꯣ꯫ ꯋꯥ ꯉꯥꯡꯕꯗ ꯈꯔꯣꯡ ꯃꯀꯣꯛꯀ ꯐꯨꯝꯅ ꯉꯥꯡꯉꯦ꯫ ꯈꯪꯕ꯭ꯔꯥ? ꯑꯗꯣ ꯃꯤꯅꯁꯨꯀꯣ, ꯃꯥꯁꯦ ꯆꯥꯛ ꯊꯣꯡꯕꯁꯨ ꯅꯦꯛꯇꯣꯏꯌꯦ꯫ ꯃꯥꯏ ꯕꯥꯃꯣꯟ ꯃꯃꯤꯡꯗꯨꯕꯨ ꯀꯔꯤꯌꯦ? ꯒꯃꯥꯅꯟꯗ, ꯒꯃꯥꯅꯟꯗ! ꯑꯩꯈꯣꯏ ꯑꯍꯨꯝ ꯂꯩꯔꯒ꯫ ꯏꯌꯥꯝꯕ ꯑꯃ ꯌꯥꯎꯋꯦꯕ꯫ ꯁꯤꯗꯤ ꯃꯃꯥꯡꯗ ꯀꯩꯅꯣ ꯇꯧꯔꯝꯃꯦ, ꯁꯦꯀ꯭ꯔꯦꯇꯔꯤꯁꯨ ꯑꯣꯏꯔꯝꯃꯦ ꯍꯥꯏ꯫ ꯃꯥꯗꯣ ꯀꯔꯤ, ꯃꯌꯥꯝ ꯍꯥꯏ, ꯁꯃꯝꯆꯥ, ꯁꯃꯝꯆꯥ ꯍꯥꯏꯕ꯭ꯔꯥ? ꯑꯗꯣ ꯍꯥꯏ, ꯑꯁ, ꯃꯥꯁꯨꯀꯣ ꯇꯞꯅ ꯇꯞꯅꯗꯤ ꯉꯥꯡꯉꯒ ꯁꯦꯟꯗꯤ ꯁꯨꯡꯄꯤ ꯄꯤꯗꯦ꯫ ꯑꯗꯣ ꯑꯩ ꯅꯨꯄꯤꯅ ꯍꯥꯏꯕꯁꯦ, ꯑꯗꯣ ꯌꯥꯔꯒꯗꯤ ꯁ꯭ꯄꯣꯟꯖ ꯂꯣꯏꯗ꯭ꯔꯤꯉꯩꯗ ꯅꯈꯣꯏꯅ ꯆꯥꯟꯕꯤꯗꯨꯅ ꯈꯤꯇꯪ ꯊꯤꯔꯒ ꯑꯝꯇ ꯄꯤꯕꯤꯍꯧꯕ꯫ ꯑꯩꯁꯨ ꯋꯥꯕ ꯑꯗꯨꯅꯅꯤ꯫ ꯑꯩ ꯅꯨꯄꯤꯗꯣ ꯃꯆꯥ ꯄꯣꯛꯇꯣꯔꯕꯅꯤꯀꯣ꯫ ꯑꯗꯣ, ꯏꯇꯥꯎ, ꯑꯩꯈꯣꯏꯒꯤ ꯀ꯭ꯂꯕꯀꯤꯗꯤ ꯉꯁꯤ ꯃꯔꯥꯊꯣꯟꯕꯨꯗꯤ ꯆꯦꯜꯂꯤ꯫ ꯑꯗꯣ ꯍꯥꯏꯔꯤꯕ ꯃꯤꯡꯁꯤꯡꯗꯨꯗꯤ ꯑꯩꯈꯣꯏ ꯀ꯭ꯂꯕꯀꯤ ꯚꯣꯂꯨꯟꯇꯤꯌꯥꯔ ꯑꯃꯐꯥꯎ ꯅꯠꯇꯦ꯫ ꯑꯗꯣ, ꯊꯪꯅꯕ ꯀ꯭ꯂꯕꯀꯤ ꯃꯥꯜꯂꯦ꯫ ꯑꯗꯣ ꯏꯇꯥꯎꯅ ꯍꯧꯖꯤꯛ ꯎꯞꯄꯤꯔꯤꯕꯗꯣ ꯍꯣꯏ꯫ ꯀꯗꯥꯏ ꯆꯠꯂꯨꯕꯅꯣ, ꯀꯔꯤꯅꯣ ꯌꯥꯝꯅ? ꯑꯁ, ꯑꯩꯈꯣꯏꯒꯤ ꯃꯊꯪ ꯊꯥ ꯑꯣꯜꯂꯛꯄꯗꯣ ꯑꯩꯈꯣꯏ ꯂꯤꯉꯥꯏꯒꯤꯁꯨ ꯃꯣꯏ ꯂꯩꯌꯦꯕ꯫ ꯑꯗꯣ ꯂꯤꯉꯥꯏꯒꯤ ꯃꯃꯥꯡꯗ ꯑꯩꯒꯤ ꯅꯨꯄꯤꯗꯣ ꯃꯆꯥ ꯊꯣꯛꯇ꯭ꯔꯕꯅꯤꯅ ꯄꯩꯁꯥꯗꯣ ꯊꯣꯛꯇ꯭ꯔꯗꯤ ꯌꯥꯗꯣꯏꯃꯤꯅꯀꯣ꯫ ꯑꯗꯨꯅ ꯑꯩ ꯐꯕ ꯊꯧꯕ ꯂꯥꯛꯄꯅꯤ꯫ ꯑꯗꯨꯒꯤ ꯀꯣꯛꯆꯥꯛ ꯂꯧꯔꯨꯒꯦꯅ ꯂꯥꯛꯄꯅꯦꯕ꯫ ꯑꯁꯤꯒꯤ ꯃꯁꯤꯡ ꯆꯠꯐꯝꯁꯦ ꯀꯅꯥꯅꯣ? ꯀꯅꯥꯅ ꯄꯨꯊꯣꯛꯂꯝꯕꯅꯣ ꯈꯔ ꯂꯩꯍꯧꯋꯦꯕꯀꯣ꯫ ꯑꯁꯤꯗꯤ ꯃꯌꯥꯝ ꯂꯧꯕꯤꯒꯅꯨꯀꯣ, ꯑꯩꯅ ꯆꯠꯈꯤꯕꯗ ꯄꯨꯈ꯭ꯔꯒꯦ, ꯁꯨꯝ ꯆꯠꯈꯤ꯫ ꯍꯦꯟꯖꯟꯕ ꯈꯔ ꯌꯥꯎꯕ꯭ꯔꯥ ꯈꯪꯗꯦ꯫ ꯑꯩꯈꯣꯏ ꯀ꯭ꯂꯕꯀꯤ ꯆꯪꯐꯝ ꯑꯁꯤꯗ ꯀꯅꯥꯒꯨꯝꯕꯅ ꯈꯔ ꯍꯦꯟꯖꯜꯂꯨꯔꯒ ꯊꯥꯗꯣꯛꯑꯝꯕ ꯈꯔ ꯌꯥꯎꯔꯕ꯭ꯔꯥ ꯀꯩꯅꯣ, ꯑꯣꯛꯆꯥꯛ ꯄꯨꯈ꯭ꯔꯒꯦ ꯍꯥꯏꯌꯦ꯫ ꯌꯥꯔꯦ, ꯌꯥꯔꯦ, ꯄꯨꯕꯤꯈ꯭ꯔꯣ꯫ ꯑꯗꯨ ꯌꯥꯔꯗꯤ ꯑꯁꯤ ꯈꯔ ꯍꯣꯠꯅꯕꯤꯗꯨ ꯍꯌꯦꯡ ꯅꯠꯇ꯭ꯔꯒ ꯑꯉꯥꯡ ꯃꯃꯥꯒꯤ ꯃꯆꯥ ꯊꯣꯛꯇ꯭ꯔꯤꯉꯩꯗ ꯑꯃꯨꯛꯇꯪꯗꯤ ꯂꯥꯛꯄꯤꯌꯨ꯫ ꯂꯝꯕꯤꯗ ꯊꯦꯡꯅꯔꯗꯤ ꯉꯥ ꯆꯂꯥꯝꯕꯗꯣ ꯑꯩꯁꯨ ꯍꯥꯏꯖꯒꯦ꯫ ꯃꯥꯅ ꯈꯔ ꯂꯤꯇꯔꯅꯦ ꯍꯥꯏ꯫ ꯏꯇꯥꯎ ꯑꯒꯣꯏꯔꯨꯏ ꯒꯥꯡꯃꯩ ꯍꯟꯅ ꯍꯟꯅ ꯊꯥꯒꯠꯆꯔꯤ꯫ ꯑꯣꯛꯆꯥꯛꯁꯨ ꯄꯨꯕꯤꯈ꯭ꯔꯦ꯫ ꯑꯗꯨꯒ ꯇꯤꯟꯕꯤꯔꯤꯕ ꯈ꯭ꯋꯥꯏ ꯄꯨꯝꯅꯃꯛꯀꯤ ꯃꯐꯝꯗ